ꯁꯦꯡꯒꯤꯒꯦ ꯃꯌꯥꯝ ꯁꯖꯤꯕꯨꯒꯤ ꯐꯤ ꯁꯨꯗꯕ ꯍꯧꯔꯒꯦ ꯄꯔꯗꯥꯈꯩꯁꯦ ꯃꯥ ꯁꯨꯈꯤꯗꯣꯔꯦ ꯑꯇꯩꯁꯨ ꯃꯌꯥꯝ ꯑꯃ ꯂꯩꯔꯤ ꯐꯤ ꯁꯨꯒꯗꯕ ꯀꯥꯡꯈꯟ ꯀꯩꯀꯥ ꯑꯗꯒꯤ ꯑꯃꯣꯠ ꯑꯀꯥꯏ ꯁꯦꯡꯗꯣꯛ ꯈꯣꯠꯇꯣꯛꯀꯗꯕ ꯁꯖꯤꯕꯨ ꯀꯨꯏꯗ꯭ꯔꯕꯅꯤꯅ ꯁꯦꯡꯗꯣꯛ ꯈꯣꯠꯇꯣꯛꯄ ꯍꯧꯔꯒꯦ ꯐꯤꯁꯨ ꯐꯤꯖꯥꯝꯕ ꯁꯤꯗ ꯑꯩꯈꯣꯏ ꯄꯔꯗꯥ ꯈꯔ ꯁꯨꯕ ꯑꯗꯒꯤ ꯁꯤꯗ ꯑꯃꯁꯨ ꯂꯩꯔꯤ ꯁꯤꯗꯁꯨ ꯄꯔꯗꯥ ꯑꯅꯤ ꯑꯍꯨꯝ ꯂꯩꯔꯦ ꯀꯥꯡꯈꯟ ꯂꯩꯔꯦ ꯑꯗꯒꯤ ꯁꯤꯁꯤꯡꯁꯦ ꯁꯨꯔꯛꯈꯤꯗꯣꯏꯅꯤ ꯉꯁꯤꯁꯤꯡ ꯂꯣꯏꯅ ꯀꯕꯔ ꯎꯕꯔꯁꯤꯡꯁꯦ ꯁꯤꯁꯨ ꯁꯨꯗꯣꯔꯛꯑꯒꯦ ꯉꯁꯤꯁꯦ ꯅꯣꯡꯊꯤꯕꯨ ꯃꯪꯕꯨ ꯃꯪꯉꯤꯅꯦ ꯑꯌꯨꯛꯀꯤ ꯄꯨꯡ 8 ꯇꯥꯔꯦꯕꯀꯣ ꯅꯣꯡꯊꯤ ꯃꯪꯂꯤ ꯇꯧꯅ ꯂꯩꯔꯦ ꯅꯣꯡ ꯇꯥꯔꯛꯀꯗꯧꯔꯤꯔꯥ ꯈꯪꯗꯦ ꯐꯤ ꯁꯨꯒꯦꯅ ꯇꯧꯔꯤꯁꯦ ꯉꯔꯥꯡꯁꯨ ꯁꯨꯒꯦꯅ ꯈꯜꯂꯒ ꯁꯨꯕꯗꯣ ꯉꯝꯍꯧꯗ꯭ꯔꯕ ꯈꯪꯗꯦꯅꯦ ꯅꯣꯡ ꯇꯥꯊꯔꯛꯑꯗꯤ ꯐꯔꯛ ꯑꯃ ꯏꯇꯥ ꯇꯥꯔꯅꯤ ꯇꯧꯔꯤꯁꯦ ꯑꯗꯨꯒ ꯁꯤꯗꯁꯨ ꯕꯦꯗꯁꯤꯠ ꯃꯌꯥꯝ ꯑꯃ ꯕꯦꯗꯁꯤꯠ ꯂꯩꯔꯤ ꯁꯨꯒꯗꯕ ꯑꯁꯤꯗꯤ ꯍꯌꯦꯡ ꯇꯧꯔꯅꯤ ꯕꯦꯗꯁꯤꯠꯀꯨꯝꯕꯁꯤꯗꯤꯀꯣ ꯑꯗ ꯄꯔꯗꯥꯁꯤꯡꯁꯤ ꯁꯨꯔꯅꯤ ꯄꯔꯗꯥꯁꯦ ꯃꯥꯅ ꯁꯤꯗ ꯏꯆꯥꯅꯨꯄꯥ ꯑꯅꯤꯁꯤꯅ ꯏꯆꯥꯅꯨꯄꯥ ꯇꯣꯝꯕꯁꯦ ꯂꯣꯛ ꯊꯨꯡꯉꯦꯕꯀꯣ ꯑꯗꯨꯅ ꯃꯥꯁꯦ ꯃꯌꯥꯁꯦ ꯍꯥ ꯀꯥꯔ ꯇꯨꯝ ꯂꯩꯔꯦ ꯃꯅꯥꯇꯣꯟꯁꯦ ꯁꯣꯔ ꯍꯣꯟꯕ ꯉꯝꯗ꯭ꯔꯕ ꯃꯝꯕꯅ ꯀꯩꯒꯤꯅꯣ ꯈꯪꯗꯦ ꯅꯨꯡꯊꯤ ꯃꯪꯉꯤ ꯄꯔꯗꯥ ꯂꯣꯏꯅ ꯂꯧꯊꯣꯛꯑꯦ ꯄꯔꯗꯥ ꯄꯨꯝꯅꯃꯛ ꯂꯧꯊꯣꯛꯑꯦ ꯁꯖꯤꯕꯨꯒꯤ ꯐꯤꯁꯨ ꯐꯤꯖꯥꯝꯕ ꯂꯣꯏꯔꯦ ꯍꯧꯖꯤꯛ ꯁꯤꯅ ꯅꯨꯡꯊꯤꯟꯗ ꯁꯨꯕꯅꯤ ꯑꯁꯤꯅ ꯑꯃꯨꯛ ꯏꯁꯤꯡ ꯂꯥꯛꯄꯗꯨꯒꯀꯣ ꯐꯤꯔꯣꯜ ꯈꯔ ꯂꯩꯍꯧꯕꯁꯦ ꯁꯤꯃꯨꯛ ꯁꯨꯗꯣꯛꯑꯦ ꯑꯗꯣ ꯁꯖꯤꯕꯨꯒꯤ ꯅꯣꯡꯃ ꯃꯥꯡꯅꯤ ꯉꯁꯤꯁꯤꯅ ꯇꯧꯔꯤꯁꯦ ꯐꯤꯔꯣꯜ ꯑꯇꯩꯗꯤ ꯂꯣꯏꯅ ꯁꯨꯕ ꯈꯣꯠꯄ ꯂꯣꯏꯔꯦ ꯑꯁꯤꯁꯨ ꯂꯣꯏꯅ ꯂꯣꯏꯔꯦ ꯑꯗꯨꯒ ꯍꯧꯖꯤꯛꯅ ꯑꯩꯅ ꯇꯧꯒꯦ ꯇꯧꯔꯤꯁꯤꯀꯣ ꯆꯥꯛꯈꯨꯝꯁꯦꯀꯣ ꯁꯤꯒꯤ ꯈꯤꯔꯀꯤꯁꯦ ꯎꯐꯨꯟ ꯌꯥꯝ ꯅꯞꯄꯤꯁꯦ ꯃꯁꯤ ꯑꯃꯇꯪ ꯁꯦꯡꯗꯣꯛꯀꯦ ꯃꯌꯥꯝ ꯑꯁꯤ ꯁꯦꯡꯒꯤꯒꯦ ꯑꯁꯤ ꯀꯩꯅꯣꯁꯦ 이신 저쪽도 이fun자가 빨리게 봐. 이fun이 안 있는데 이제. 이네 브러쉬 나한 와이네 이제 손이 아마 브러쉬 어디구나 떠오르 이게 깍살라디 아닌데 cái nó cái brush sẽ đâu là cái này trong brush của cái nó xịn nó brush xịn nó được mấy anh xịn nó được có ta được có tiền con lì con nó lì Mình đâu có gặp sát lệnh như vậy. Đâu phải.
Howji yung mayam pulang lang kare. Ado ay nga sung angam mamakay di kara sengdokpa ko. Sida lay final lo sengdokpa loire aduga sigadi hayeng kay tadi game lay tere sengdok nga kesa mo pasunat tabanina. Hindi chapu janai phengdo ni lora tadi game di sengdok aduga basic ki ka sure ichanu pa je tumne tholution bane mo chanu pa je hogole mo masina ne hoji kan che mami mana am singe khamba kitang makhon am ta ba ya de ke khai ba makhon am ta ba ya de mami chen hana pang thot mami je pili le ne dori me mi ye u ba ga pi rani single e yadre single e hana ga natre hana ga mana de haji to ji jong to yi jong je ai tum phang oi dori mi se nungthen waram dai ki ni ko haji ki ha nungthen waram dai ki video ne ba ko sina lena si tum dangai ma jing ni se nang on tum mai mi to ne mayam su Sajibu gi mayam su Sajibu gi si sengol loi da ba Sajibu gi pisu pizan ba Ocean ba